Heirang Leirang channelna mayamgidamakta pujarakliba Phungga Wari Langkhoipi Thaina mamangaida khukan panganba machin manau marikhak leirami makhoigi mayamba ahalgi mamingdi Langkhoipi kawi machil manau ahumna pamlau uraga mayamba ahal Langkhoipi na lausangda lektuna lamok lamsan ngaktuna lei manau singna magi chananaba numit khudingi purakpa chak yom yukhom madu charaga laurang suduna napi phoiduna lausangda leki mayumda hande nongmadi mana chayom thoklaga chage tawada magi laufamgi awang thangba chutheki asongba mongsong maraktagi laudraubina ha Langkhoipi haina maming kaurai Langkhoipina aibu kauriba nahak kanano hangbada ai laudraubini haiduna khumlai nahaki chananaba chak ensang puraklabra hangbada ngasidi chak ensang purakte yukhom oina purakle haiduna khumlai chak ensang puraktrabanina ngasidi tokpirage hayengdagidi nangi chak saruk adu aingonda pigadabani laudraubibu kibadagi Langkhoipina magi chananaba purakpa chak ensang adu laudraubida pijaraga mana yuda thaktuna lelami asumna numit khuding magi chak ensang adu laudraubina tattana chakhiduna chara henduna leirakpadagi mahak mayang kangsilagle nongmagi sontharagle nongmadi Langkhoipi mafi marol yomsillaga mayumda chatkadabagi thoklakpada laudraubina thingduna chathandre nahak chatkrabadi ai chara helagani aduna nahak mafam asi thadoktuna chatpe yade laudraubibu kibadagi Langkhoipi tawfam khangdre mayumda chatpasu ngamdre mathangi numitta manau nupa atombana magi chananaba chak ensang yukhom puduna lakpada mayamba Langkhoipina mayang kangduna chatpa phawba ngamdana sonbadu ubada mayambada narabra haina hanglai Langkhoipina manau nupa atonbada nakhoina numit khudingi purakpa chak ensang adu laudraubina chabadagi chara henduna yang kanglibani haina lonna wari sarami mayambagi wadu tabada manau nupa atombadu mayumda hankhraga mayamba aniga tanaduna laudraubi hatanaba khujil thorang tawrakle nongalaga manau nupa atombana mayambagi chak chayom yukhom puduna laklaga lona mayambaga wa tanaraga machil manau ahumadu makhutta khulai amamam pairaga laudraubi hatanaba lumduna laikhre ngaihak leiraga laudraubina chak ensang puraklabra hangbada ngasidi chak yom yukhom amata purakti khumlai magi wadu tabada laudraubina sauduna Langkhoipi hatnanaba makondagi thoraktuna lausang tana lakle matam asida lumduna leiriba machin manau ahumna kosillaga laudraubi adu hingna phare achauba polang ama saraga maduda hapchinduna laudraubidu mayumda purakle karisu pijadana thamle Langkhoipi su mayumda halakle nongma ayuk anganbada san laba amana mo khongbagi makhol tabada laudraubina kiduna ho mama Langkhoipi makhol asi karino hanglakpada masi machi yamna sangba waiganba sanni mana wairabadi mi sa hekta si haina Langkhoipina khumlai ngaihak leiraga huina gau khonglakpagi makholdu tabada kari makholno hanglakpada mayayamna thauba chikanba huina khongbani khumlai Langkhoipigi wadu tabada laudraubi adu kiraduna ho mama aibu thadokpiro ai yamna kire ngaihak leiraga ok chiknabagi makhol tabane yen chiknabagi makhol tabane laudraubi adu kibana leifam khangdre masa thak nikle ho mama nangi yumda leirabadi ai soidana siba tare ai lona chenkrage aibu thadokpiro hairaklabada aina nangbu thadokpa ngamde
ꯏꯅꯥꯎꯁꯤꯡꯅ ꯅꯪꯕꯨ ꯐꯥꯕꯅꯤ, ꯃꯈꯣꯏ ꯂꯥꯛꯂꯒ ꯍꯪꯈꯤꯒꯦ ꯍꯥꯏꯗꯨꯅ ꯈꯨꯝꯂꯛꯏ꯫ ꯂꯥꯡꯈꯣꯏꯄꯤꯒꯤ ꯋꯥꯗꯨ ꯇꯥꯕꯗ ꯂꯧꯗ꯭ꯔꯥꯎꯕꯤꯅ "ꯍꯣ ꯃꯥꯃꯥ, ꯑꯩꯕꯨ ꯅꯨꯡꯁꯤꯕꯤꯌꯨ, ꯑꯩꯕꯨ ꯊꯥꯗꯣꯛꯄꯤꯌꯨ꯫ ꯒꯨꯏ ꯄꯣꯏꯕꯨꯡ ꯀꯧꯕ ꯃꯃꯜ ꯌꯥꯝꯕ ꯄꯣꯠꯁꯛ ꯑꯃ ꯅꯪꯉꯣꯟꯗ ꯄꯤꯔꯝꯒꯦ꯫ ꯃꯁꯤ ꯎꯝꯂꯕꯗꯤ ꯅꯍꯥꯛ ꯑꯔꯥꯝ ꯈꯧꯔꯥꯡꯕ ꯂꯩꯔꯔꯣꯏ꯫ ꯆꯥꯛ ꯆꯥꯗ꯭ꯔꯕꯁꯨ ꯏꯁꯤꯡ ꯊꯛꯇ꯭ꯔꯕꯁꯨ ꯌꯥꯔꯒꯅꯤ"꯫ ꯂꯧꯗ꯭ꯔꯥꯎꯕꯤꯒꯤ ꯋꯥꯗꯨ ꯇꯥꯕꯗ ꯂꯥꯡꯈꯣꯏꯄꯤꯅ ꯄꯣꯠꯁꯛ ꯑꯗꯨ ꯃꯍꯥꯛ ꯄꯥꯝꯂꯦ꯫ "ꯐꯔꯦ, ꯑꯗꯨꯗꯤ ꯅꯍꯥꯛꯀꯤ ꯒꯨꯏ ꯄꯣꯏꯕꯨꯡ ꯑꯗꯨ ꯑꯩꯉꯣꯟꯗ ꯍꯥꯟꯅ ꯄꯤꯔꯣ꯫ ꯑꯩ ꯎꯝꯗꯨꯅ ꯌꯦꯡꯒꯦ, ꯑꯗꯨꯒ ꯀꯣꯟꯅ ꯅꯍꯥꯛꯄꯨ ꯊꯥꯗꯣꯛꯄꯤꯒꯦ"꯫ ꯂꯧꯗ꯭ꯔꯥꯎꯕꯤꯅ ꯃꯕꯨꯛ ꯃꯅꯨꯡꯗ ꯌꯣꯠꯁꯤꯟꯗꯨꯅ ꯊꯝꯂꯤꯕ ꯒꯨꯏ ꯄꯣꯏꯕꯨꯡ ꯑꯗꯨ ꯑꯣꯠꯊꯣꯛꯂꯒ ꯄꯤꯔꯦ꯫ ꯂꯥꯡꯈꯣꯏꯄꯤꯅ ꯒꯨꯏ ꯄꯣꯏꯕꯨꯡ ꯑꯗꯨ ꯎꯝꯕꯗ ꯃꯍꯥꯛ ꯑꯔꯥꯝ ꯈꯧꯔꯥꯡꯕ ꯀꯣꯛꯂꯦ꯫ ꯃꯗꯨꯗ ꯍꯔꯥꯎꯔꯗꯨꯅ ꯂꯥꯡꯈꯣꯏꯄꯤꯅ ꯂꯧꯗ꯭ꯔꯥꯎꯕꯤ ꯑꯗꯨ ꯊꯥꯗꯣꯛꯄꯤꯔꯦ꯫ ꯂꯧꯗ꯭ꯔꯥꯎꯕꯤꯅ ꯄꯤꯔꯝꯕ ꯒꯨꯏ ꯄꯣꯏꯕꯨꯡ ꯑꯗꯨ ꯎꯝꯕ ꯅꯨꯃꯤꯠꯇꯒꯤ ꯂꯥꯡꯈꯣꯏꯄꯤꯗꯤ ꯑꯔꯥꯝ ꯈꯧꯔꯥꯡꯕ ꯀꯣꯛꯇꯨꯅ ꯆꯥꯛ ꯑꯦꯟꯁꯥꯡ ꯆꯥꯒꯅꯤ, ꯌꯨ ꯊꯛꯀꯅꯤ ꯀꯥꯎꯔꯦ꯫ ꯑꯁꯨꯝꯅ ꯑꯔꯥꯝ ꯈꯧꯔꯥꯡꯕ ꯂꯩꯇ꯭ꯔꯕꯗ ꯃꯍꯥꯛ ꯀꯣꯏꯗꯨꯅꯇ ꯂꯩꯈ꯭ꯔꯦ꯫ ꯃꯌꯨꯝꯗ ꯍꯟꯖꯤꯟꯒꯅꯤ ꯈꯟꯈꯤꯗ꯭ꯔꯦ꯫ ꯑꯁꯨꯝꯅ ꯅꯨꯃꯤꯠ ꯈꯨꯗꯤꯡꯒꯤ ꯂꯥꯡꯈꯣꯏꯄꯤꯅ ꯃꯌꯨꯝꯗ ꯍꯟꯗꯅ ꯄꯥꯈꯪ ꯐꯥꯟꯗ ꯇꯨꯝꯗꯨꯅ ꯂꯩꯊꯣꯛꯄ ꯊꯥ ꯑꯃ ꯐꯥꯖꯤꯜꯂꯛꯂꯦ꯫ ꯃꯌꯥꯝꯕꯅ ꯃꯌꯨꯝꯗ ꯍꯜꯂꯛꯇꯕ ꯊꯥ ꯑꯃ ꯐꯥꯖꯤꯜꯂꯛꯂꯕꯗ ꯃꯅꯥꯎꯁꯤꯡꯅ ꯃꯥꯕꯨ ꯊꯤꯕ ꯂꯥꯛꯂꯦ꯫ ꯄꯥꯈꯪ ꯐꯥꯟꯗ ꯅꯤꯡꯉꯥꯏꯗꯅ ꯇꯨꯝꯗꯨꯅ ꯂꯩꯔꯤꯕ ꯃꯌꯥꯝꯕꯗꯨ ꯍꯧꯗꯣꯛꯂꯒ ꯃꯌꯨꯝꯗ ꯆꯠꯂꯁꯤ ꯍꯥꯏꯕꯗ ꯂꯥꯡꯈꯣꯏꯄꯤꯅ ꯌꯥꯗ꯭ꯔꯦ꯫ ꯃꯌꯥꯝꯕꯅ ꯃꯌꯨꯝꯗ ꯍꯟꯁꯤ ꯌꯥꯗ꯭ꯔꯤꯕꯁꯤ ꯀꯔꯤꯒꯤꯅꯣ, ꯃꯍꯥꯛ ꯑꯁꯤ ꯀꯔꯤ ꯆꯥꯗꯨꯅ ꯍꯤꯡꯂꯤꯕꯅꯣ ꯈꯪꯅꯤꯡꯗꯨꯅ ꯃꯅꯥꯎ ꯑꯇꯣꯝꯕꯅ ꯃꯌꯥꯝ ꯈꯪꯍꯟꯗꯅ ꯂꯣꯟꯅ ꯂꯨꯝꯗꯨꯅ ꯌꯦꯡꯈꯤ꯫ ꯂꯥꯡꯈꯣꯏꯄꯤꯅ ꯆꯥꯛ ꯍꯦꯛ ꯂꯥꯝꯕꯒ ꯒꯨꯏ ꯄꯣꯏꯕꯨꯡ ꯑꯗꯨ ꯉꯥꯏꯍꯥꯛ ꯎꯝꯂꯒ ꯑꯔꯥꯝꯕ ꯀꯣꯛꯇꯨꯅ ꯍꯥꯟꯅꯒꯨꯝ ꯐꯤꯖꯤꯗ ꯀꯤꯁꯤꯜꯂꯤ꯫ ꯃꯌꯥꯝꯕ ꯂꯥꯡꯈꯣꯏꯄꯤꯅ ꯇꯧꯔꯤꯕꯗꯨ ꯃꯅꯥꯎ ꯑꯇꯣꯝꯕꯅ ꯎꯔꯗꯨꯅ ꯃꯌꯨꯝꯗ ꯍꯟꯈ꯭ꯔꯒ ꯃꯌꯥꯝꯕ ꯑꯅꯤꯗ ꯇꯝꯂꯨꯔꯦ꯫ ꯃꯅꯥꯎꯒꯤ ꯋꯥꯗꯨ ꯇꯥꯕꯗ ꯃꯈꯣꯏ ꯑꯍꯨꯝ ꯃꯌꯥꯝꯕꯒꯤ ꯃꯅꯥꯛꯇ ꯂꯥꯛꯂꯒ ꯅꯝꯗꯨꯅ ꯃꯌꯨꯝꯗ ꯄꯨꯔꯛꯂꯦ꯫ ꯃꯅꯥꯎꯁꯤꯡꯗ ꯈꯪꯍꯟꯅꯤꯡꯗꯗꯨꯅ ꯂꯥꯡꯈꯣꯏꯄꯤꯅ ꯒꯨꯏ ꯄꯣꯏꯕꯨꯡ ꯑꯗꯨ ꯃꯌꯥꯗ ꯎꯝꯗꯨꯅ ꯄꯨꯔꯛꯏ꯫ ꯃꯍꯥꯛ ꯁꯨꯃꯥꯡ ꯍꯦꯛ ꯌꯧꯔꯛꯄꯗ ꯃꯅꯥꯎꯅꯨꯄꯥ ꯑꯇꯣꯟꯕꯗꯨ ꯊꯨꯅ ꯏꯃꯨꯡꯗ ꯆꯦꯟꯁꯤꯟꯈꯤꯗꯨꯅ ꯃꯌꯥꯝꯕꯅ ꯊꯣꯡꯖꯤꯟꯗ ꯃꯈꯣꯡ ꯀꯥꯟꯁꯤꯟꯕꯗ ꯅꯦꯠꯀꯗꯕ ꯃꯐꯝ ꯑꯗꯨꯗ ꯈꯣꯏ ꯀꯧꯕ ꯀꯣꯡꯒꯣꯟ ꯊꯣꯛꯄ ꯌꯥꯝꯅ ꯅꯥꯟꯕ ꯄꯣꯠꯁꯛꯇꯨ ꯂꯩꯃꯥꯏꯗ ꯇꯩꯁꯤꯜꯂꯤ꯫ ꯂꯥꯡꯈꯣꯏꯄꯤꯗꯤ ꯈꯪꯗꯗꯨꯅ ꯃꯊ꯭ꯋꯥꯏ ꯅꯨꯡꯉꯥꯏꯅ ꯊꯣꯡꯖꯤꯟ ꯀꯥꯟꯁꯤꯟꯕꯗ ꯃꯈꯣꯡꯅ ꯂꯩꯃꯥꯏꯗ ꯍꯦꯛ ꯅꯦꯠꯊꯕꯗ ꯅꯥꯟꯊꯨꯗꯨꯅ ꯇꯨꯔꯦ꯫ ꯃꯍꯥꯛ ꯐꯤꯚꯝ ꯆꯥꯗꯅ ꯈꯪꯍꯧꯗꯅ ꯇꯨꯕꯗ ꯃꯌꯥꯗ ꯎꯝꯂꯤꯕ ꯒꯨꯏ ꯄꯣꯏꯕꯨꯡ ꯑꯗꯨ ꯃꯌꯥ ꯃꯅꯨꯡꯗꯒꯤ ꯆꯣꯡꯊꯣꯔꯛꯂꯒ ꯂꯩꯕꯥꯛꯇ ꯇꯥꯗꯨꯅ ꯊꯔꯣ ꯊꯔꯣ ꯑꯣꯟꯕꯗꯨ ꯎꯕꯗ ꯃꯅꯥꯎꯅꯨꯄꯥ ꯑꯇꯣꯝꯕꯅ ꯈꯨꯜꯂꯒ ꯃꯌꯥꯗ ꯎꯝꯁꯤꯟꯈ꯭ꯔꯦ꯫ ꯃꯗꯨ ꯍꯦꯛ ꯎꯝꯕꯗ ꯃꯥꯁꯨ ꯑꯔꯥꯝ ꯈꯧꯔꯥꯡꯕ ꯀꯣꯛꯂꯦ꯫ ꯑꯗꯨꯗꯒꯤ ꯃꯆꯤꯟ ꯃꯅꯥꯎꯁꯤꯡ ꯑꯗꯨ ꯃꯨꯟꯅ ꯃꯨꯟꯅꯗꯨꯅ ꯎꯝꯕꯗ ꯃꯈꯣꯏ ꯄꯨꯝꯅꯃꯛ ꯑꯔꯥꯝ ꯈꯧꯔꯥꯡꯕ ꯀꯣꯛꯈꯤ꯫ ꯑꯁꯨꯝꯅ ꯃꯃꯜ ꯌꯥꯝꯂꯕ ꯄꯣꯠꯁꯛ ꯑꯁꯤ ꯃꯤ ꯑꯃꯠꯇꯒꯤ ꯑꯣꯏꯕ ꯌꯥꯗꯦ꯫ ꯑꯩꯈꯣꯏ ꯏꯆꯤꯜ ꯏꯅꯥꯎ ꯃꯔꯤꯅ ꯎꯝꯕ ꯌꯥꯅꯅꯕ ꯃꯆꯤꯠ ꯃꯔꯤ ꯊꯣꯛꯅ ꯊꯨꯒꯥꯏꯔꯒ ꯌꯦꯟꯅꯁꯤ ꯂꯦꯞꯅꯔꯦ꯫ ꯒꯨꯏ ꯄꯣꯏꯕꯨꯡ ꯑꯗꯨ ꯁꯨꯃꯥꯡꯗ ꯄꯨꯊꯣꯛꯂꯒ ꯅꯨꯡꯄꯥꯛ ꯑꯃꯒꯤ ꯃꯊꯛꯇ ꯊꯝꯂꯒ ꯁꯨꯛꯅ ꯍꯥꯏꯒꯠꯇꯨꯅ ꯁꯨꯕꯗ ꯀꯥꯏꯕ ꯉꯝꯗꯗꯨꯅ ꯅꯥꯟꯊꯣꯛꯂꯒ ꯏꯁꯤꯡ ꯄꯤꯛ ꯊꯟꯅ ꯂꯩꯕ ꯂꯨꯔꯕ ꯄꯥꯠ ꯑꯃꯒꯤ ꯃꯌꯥꯏꯗ ꯇꯥꯈ꯭ꯔꯦ꯫ ꯃꯈꯣꯏ ꯏꯁꯤꯡꯗ ꯀꯨꯝꯊꯗꯨꯅ ꯊꯤꯕꯗꯁꯨ ꯐꯪꯗ꯭ꯔꯦ꯫ ꯒꯨꯏ ꯄꯣꯏꯕꯨꯡ ꯃꯥꯡꯂꯕꯗ ꯃꯈꯣꯏ ꯃꯔꯤꯗꯨ ꯃꯊ꯭ꯋꯥꯏ ꯅꯨꯡꯉꯥꯏꯇ꯭ꯔꯦ꯫ ꯃꯇꯝ ꯈꯔ ꯂꯩꯔꯒ ꯒꯨꯏ ꯄꯣꯏꯕꯨꯡ ꯇꯥꯈꯤꯕ ꯃꯐꯝ ꯑꯗꯨꯃꯛꯇꯗ ꯐꯧ ꯄꯥꯝꯕꯤ ꯑꯃ ꯍꯧꯒꯠꯂꯛꯂꯦ꯫ ꯅꯣꯡꯃ ꯂꯥꯡꯈꯣꯏꯄꯤꯒꯤ ꯃꯃꯪꯗ ꯂꯧꯗ꯭ꯔꯥꯎꯕꯤ ꯑꯗꯨ ꯂꯥꯛꯂꯒ ꯏꯌꯥꯏꯗ ꯍꯧꯔꯤꯕ ꯐꯧ ꯆꯔꯣꯡ ꯑꯗꯨ ꯍꯦꯛꯂꯒ ꯐꯧ ꯃꯔꯨ ꯑꯗꯨ ꯂꯧꯕꯨꯛꯇ ꯍꯨꯜꯂꯨ꯫ ꯃꯗꯨꯗꯒꯤ ꯂꯣꯛꯂꯛꯄ ꯐꯧꯁꯤꯡ ꯑꯗꯨ ꯆꯥꯔꯕꯗꯤ ꯅꯄꯨꯟꯁꯤ ꯆꯨꯞꯄ ꯆꯥꯕ ꯋꯥꯠꯂꯔꯣꯏ ꯍꯥꯏꯔꯝꯃꯤ꯫ ꯃꯃꯪꯒꯤ ꯋꯥ ꯑꯗꯨ ꯃꯅꯥꯎꯁꯤꯡꯗ ꯇꯝꯗꯨꯅ ꯈꯪꯍꯜꯂꯤ꯫ ꯃꯈꯣꯏ ꯃꯔꯤꯅ ꯆꯠꯇꯨꯅ ꯌꯦꯡꯕꯗ ꯏꯁꯤꯡ ꯏꯌꯥꯏꯗ ꯍꯧꯔꯤꯕ ꯆꯔꯣꯡ ꯆꯨꯝꯕ ꯐꯧ ꯄꯥꯝꯕꯤ ꯑꯗꯨ ꯍꯦꯛꯄ ꯉꯝꯗꯗꯨꯅ ꯍꯜꯂꯛꯂꯦ꯫ ꯅꯣꯡꯃ ꯂꯝ ꯎꯆꯤ ꯑꯃ ꯂꯥꯛꯇꯨꯅ ꯅꯈꯣꯏꯅ ꯍꯦꯛꯄ ꯉꯝꯗꯕ ꯐꯧ ꯆꯔꯣꯡ ꯑꯗꯨ ꯑꯩ ꯍꯦꯛꯄꯤꯒꯦ ꯍꯥꯏꯔꯔꯦ꯫
ꯀꯔꯝ ꯇꯧꯔꯒ ꯄꯥꯛꯂꯕ ꯏꯁꯤꯡ ꯏꯃꯥꯏꯗ ꯍꯧꯔꯤꯕ ꯐꯧ ꯆꯔꯣꯡ ꯑꯗꯨ ꯍꯦꯛꯀꯗꯧꯔꯤꯕꯅꯣ ꯍꯪꯕꯗ ꯂꯥꯡꯆꯤ ꯀꯧꯕꯤ ꯎ ꯄꯥꯝꯕꯤ ꯑꯗꯨꯒꯤ ꯃꯅꯥꯗꯨ 8 ꯍꯦꯛꯂꯒ ꯂꯣꯟꯅꯔꯒ ꯏꯁꯤꯡꯗ ꯊꯥꯗꯔꯒ ꯑꯩꯅ ꯃꯗꯨꯒꯤ ꯃꯊꯛꯇ ꯇꯣꯡꯗꯨꯅ ꯐꯧ ꯃꯔꯨꯁꯤꯡ ꯑꯗꯨ ꯍꯦꯛꯂꯨꯒꯗꯕꯅꯤ ꯍꯥꯏꯔꯛꯂꯤ꯫ ꯂꯝ ꯎꯆꯤꯒꯤ ꯋꯥꯗꯨꯗ ꯊꯥꯖꯔꯗꯨꯅ ꯃꯆꯤꯟ ꯃꯅꯥꯎ ꯌꯥꯝꯅ ꯋꯥꯅ ꯆꯠꯇꯨꯅ ꯂꯥꯡꯆꯤ ꯎꯒꯤ ꯃꯅꯥ 8 ꯍꯦꯛꯂꯨꯔꯒ ꯃꯊꯪ ꯃꯊꯪ ꯂꯣꯟꯅꯗꯨꯅ ꯏꯁꯤꯡꯗ ꯊꯥꯗꯔꯤ꯫ ꯂꯝ ꯎꯆꯤꯅ ꯎꯅꯥ ꯑꯗꯨꯗ ꯇꯣꯡꯂꯒ ꯆꯠꯈꯤꯗꯨꯅ ꯐꯧ ꯄꯥꯝꯕꯤꯗ ꯄꯥꯜꯂꯤꯕ ꯐꯧ ꯃꯔꯨꯁꯤꯡ ꯑꯗꯨ ꯃꯆꯤꯟꯅ ꯆꯤꯛꯊꯛꯂꯒ ꯎꯅꯥꯗ ꯍꯥꯞꯆꯤꯟꯗꯨꯅ ꯄꯨꯔꯛꯂꯒ ꯃꯈꯣꯏꯗ ꯄꯤꯕꯤꯔꯤ꯫ ꯃꯗꯨꯗ ꯃꯆꯤꯟ ꯃꯅꯥꯎ ꯃꯔꯤꯅ ꯌꯥꯝꯅ ꯍꯔꯥꯎꯔꯦ꯫ ꯍꯥ ꯂꯝ ꯎꯆꯤ, ꯅꯍꯥꯛꯅ ꯄꯨꯔꯛꯄ ꯐꯧ ꯃꯔꯨꯁꯤꯡ ꯑꯁꯤꯗꯒꯤ ꯅꯪꯒꯤ ꯁꯔꯨꯛ ꯈꯔ ꯂꯧꯖꯔꯣ ꯍꯥꯏꯕꯕꯨ ꯂꯝ ꯎꯆꯤꯅ ꯌꯥꯈꯤꯗꯦ꯫ ꯑꯩꯒꯤꯗꯃꯛꯇꯗꯤ ꯀꯔꯤꯃꯠꯇ ꯄꯤꯕꯤꯒꯅꯨ꯫ ꯅꯈꯣꯏꯅ ꯅꯨꯡꯁꯤꯕꯤꯔꯒ ꯑꯩꯒꯤ ꯏꯆꯤꯜ ꯏꯅꯥꯎ ꯏꯆꯥ ꯏꯁꯨꯁꯤꯡꯅ ꯆꯥꯅꯅꯕ ꯈꯔꯗꯤ ꯈꯥꯏꯕꯤꯌꯨ꯫ ꯂꯝ ꯎꯆꯤꯒꯤ ꯋꯥꯐꯝꯗꯨ ꯇꯥꯕꯗ ꯃꯆꯤꯟ ꯃꯅꯥꯎ ꯃꯔꯤꯅ ꯅꯈꯣꯏ ꯃꯌꯥꯝꯒꯤ ꯆꯍꯤ ꯈꯨꯗꯤꯡꯒꯤ ꯇꯣꯉꯥꯟꯕ ꯂꯧꯐꯝ ꯑꯃ ꯐꯧ ꯊꯥꯕꯤꯔꯒꯦ꯫ ꯃꯗꯨ ꯆꯥꯔꯕꯗꯤ ꯅꯈꯣꯏ ꯆꯔꯥ ꯍꯦꯜꯂꯔꯣꯏ ꯍꯥꯏꯔꯕꯗ ꯂꯝ ꯎꯆꯤꯗꯨ ꯌꯥꯗꯦ꯫ ꯑꯩꯈꯣꯏꯒꯤꯗꯃꯛꯇ ꯐꯧ ꯇꯣꯉꯥꯟꯕ ꯊꯥꯕꯤꯒꯅꯨ꯫ ꯅꯈꯣꯏꯅ ꯂꯩꯕ ꯃꯐꯝꯗ ꯑꯩꯈꯣꯏꯁꯨ ꯂꯩꯖꯒꯦ꯫ ꯅꯈꯣꯏꯅ ꯆꯥꯕꯒꯤ ꯑꯔꯦꯝ ꯑꯄꯥ ꯑꯗꯨ ꯈꯨꯟꯗꯨꯅ ꯆꯥꯖꯒꯦ ꯍꯥꯏꯔꯛꯂꯕꯗ ꯃꯆꯤꯟ ꯃꯅꯥꯎ ꯃꯔꯤꯁꯨ ꯍꯔꯥꯎꯅ ꯌꯥꯕꯤꯔꯤ꯫ ꯅꯨꯃꯤꯠ ꯑꯗꯨꯗꯒꯤ ꯍꯧꯅ ꯇꯥꯏꯕꯪ ꯃꯤꯒꯤ ꯌꯨꯝꯗ ꯎꯆꯤꯒ ꯃꯤꯒ ꯂꯩꯃꯤꯟꯅꯕ ꯍꯧꯈꯤ ꯍꯥꯏꯅ ꯑꯍꯜ ꯂꯃꯟꯁꯤꯡꯅ ꯉꯁꯤ ꯐꯥꯎꯕ ꯊꯥꯖꯅꯔꯤ꯫